ꯏꯟꯗꯤꯌꯥꯒꯤ ꯃꯃꯤꯡ ꯂꯩꯔꯕ ꯂꯤꯖꯦꯟꯗꯔꯤ ꯐꯨꯠꯕꯣꯂꯔ ꯁꯨꯅꯤꯜ ꯁꯦꯇ꯭ꯔꯤ ꯏꯟꯇꯔꯅꯦꯁꯅꯦꯜ ꯐꯨꯠꯕꯣꯜꯗꯒꯤ ꯄꯣꯊꯥꯔꯒꯅꯤ ꯍꯥꯏꯅ 2024ꯒꯤ ꯃꯦꯒꯤ ꯇꯥꯡ 16ꯇ ꯁꯣꯁꯤꯌꯦꯜ ꯃꯦꯗꯤꯌꯥꯒꯤ ꯈꯨꯠꯊꯥꯡꯗ ꯂꯥꯎꯊꯣꯛꯈ꯭ꯔꯦ꯫ ꯃꯍꯥꯛꯀꯤ ꯏꯟꯇꯔꯅꯦꯁꯅꯦꯜ ꯐꯨꯠꯕꯣꯜ ꯃꯦꯠꯆ ꯑꯔꯣꯏꯕ ꯑꯣꯏꯅ ꯂꯥꯛꯂꯤꯕ ꯖꯨꯟꯒꯤ ꯇꯥꯡ 6, 2024ꯗ ꯀꯨꯋꯦꯠꯀ ꯁꯥꯟꯅꯒꯗꯧꯔꯤꯕ ꯋꯥꯔꯜ ꯀꯞ ꯀ꯭ꯋꯥꯂꯤꯐꯥꯏꯌꯤꯡ ꯃꯦꯠꯆ ꯑꯁꯤꯅ ꯑꯣꯏꯔꯒꯅꯤ꯫ ꯃꯁꯥꯒꯤ ꯆꯍꯤ 39 ꯁꯨꯔꯕ ꯂꯤꯖꯦꯟꯗꯔꯤ ꯁ꯭ꯇ꯭ꯔꯥꯏꯀꯔ ꯁꯨꯅꯤꯜ ꯁꯦꯇ꯭ꯔꯤ ꯃꯍꯥꯛꯀꯤ ꯏꯟꯇꯔꯅꯦꯁꯅꯦꯜ ꯐꯨꯠꯕꯣꯜꯒꯤ ꯑꯍꯥꯟꯕ ꯃꯦꯠꯆ 2005ꯀꯤ ꯖꯨꯟꯒꯤ ꯇꯥꯡ 12ꯗ ꯄꯥꯀꯤꯁꯇꯥꯟꯒꯤ ꯃꯥꯌꯣꯛꯇ ꯁꯥꯟꯅꯈꯤ, ꯂꯣꯏꯅꯅ ꯃꯦꯠꯆ ꯑꯁꯤꯗ ꯃꯍꯥꯛꯀꯤ ꯏꯟꯇꯔꯅꯦꯁꯅꯦꯜ ꯒꯣꯜ ꯑꯍꯥꯟꯕꯁꯨ ꯆꯟꯕ ꯉꯝꯈꯤ꯫ ꯍꯧꯖꯤꯛ ꯐꯥꯎꯕꯒꯤ ꯑꯣꯏꯅ ꯑꯦꯛꯇꯤꯚ ꯄ꯭ꯂꯦꯌꯔꯁꯤꯡꯒꯤ ꯃꯔꯛꯇ ꯁꯨꯅꯤꯜ ꯁꯦꯇ꯭ꯔꯤꯅ ꯏꯟꯇꯔꯅꯦꯁꯅꯦꯜ ꯃꯦꯠꯆ 150 ꯁꯥꯟꯅꯕꯗ ꯒꯣꯜ 94 ꯆꯟꯗꯨꯅ ꯏꯟꯇꯔꯅꯦꯁꯅꯦꯜ ꯒꯣꯜ ꯃꯁꯤꯡ ꯈ꯭ꯋꯥꯏꯗꯒꯤ ꯌꯥꯝꯅ ꯆꯟꯕꯒꯤ ꯑꯍꯨꯝꯁꯨꯕꯗ ꯂꯩꯔꯤ꯫ ꯃꯍꯥꯛꯀꯤ ꯃꯊꯛꯇ ꯂꯩꯔꯤꯕ ꯑꯦꯛꯇꯤꯚ ꯄ꯭ꯂꯦꯌꯔ ꯑꯣꯏꯔꯤꯕ ꯑꯅꯤ ꯑꯗꯨꯗꯤ ꯈ꯭ꯔꯤꯁꯇꯤꯌꯥꯅꯣ ꯔꯣꯅꯥꯜꯗꯣ ꯑꯃꯗꯤ ꯂꯤꯑꯣꯅꯦꯜ ꯃꯦꯁꯤꯅꯤ꯫ ꯁꯨꯅꯤꯜ ꯁꯦꯇ꯭ꯔꯤꯒꯤ ꯐꯨꯠꯕꯣꯜ ꯀꯦꯔꯤꯌꯔ ꯑꯁꯤꯗ AIFF Player of the Year award ꯇꯔꯦꯠꯂꯛ ꯐꯪꯗꯨꯅ ꯏꯟꯗꯤꯌꯥꯒꯤ ꯄ꯭ꯂꯦꯌꯔꯁꯤꯡꯒꯤ ꯃꯔꯛꯇ ꯈ꯭ꯋꯥꯏꯗꯒꯤ ꯃꯥꯏ ꯄꯥꯛꯄ ꯄ꯭ꯂꯦꯌꯔ ꯑꯣꯏꯔꯤ꯫ ꯃꯍꯥꯛꯅ ꯑꯦꯋꯥꯔꯗ ꯑꯁꯤ ꯐꯪꯈꯤꯕ ꯆꯍꯤꯁꯤꯡꯗꯤ 2007, 2011, 2013, 2014, 2017, 2019 ꯑꯃꯗꯤ 2022ꯅꯤ꯫ ꯃꯁꯤꯒꯤ ꯃꯊꯛꯇ ꯂꯦꯝꯖꯅꯤꯡꯉꯥꯏ ꯑꯣꯏꯔꯕ ꯑꯔꯖꯨꯟ ꯑꯦꯋꯥꯔꯗ 2011ꯗ ꯐꯪꯈꯤ꯫ ꯂꯣꯏꯅꯅ ꯃꯍꯥꯛꯅ ꯏꯟꯗꯤꯌꯥꯒꯤ ꯐꯨꯠꯕꯣꯜꯗ ꯂꯧꯔꯤꯕ ꯊꯧꯗꯥꯡ ꯑꯁꯤꯕꯨ ꯁꯛꯈꯪꯕ ꯑꯣꯏꯅ ꯏꯟꯗꯤꯌꯥꯒꯤ ꯐꯣꯔꯊ ꯍꯥꯏꯌꯦꯁ ꯁꯤꯚꯤꯂꯤꯌꯟ ꯑꯦꯋꯥꯔꯗ ꯄꯗꯃ ꯁ꯭ꯔꯤ 2019ꯗ ꯄꯤꯈꯤ꯫ ꯁꯨꯅꯤꯜ ꯁꯦꯇ꯭ꯔꯤ ꯑꯟꯙ꯭ꯔ ꯄ꯭ꯔꯗꯦꯁꯀꯤ ꯁꯤꯀꯟꯗꯔꯕꯥꯗ ꯍꯥꯏꯔꯤꯕ ꯃꯐꯝ ꯑꯁꯤꯗ 1984ꯒꯤ ꯑꯥꯒꯁꯀꯤ ꯇꯥꯡ 3ꯗ ꯄꯣꯛꯈꯤ꯫ ꯃꯍꯥꯛꯀꯤ ꯑꯄꯣꯛꯄꯅ ꯅꯍꯥ ꯑꯣꯏꯔꯤꯉꯩ ꯃꯇꯝꯗ ꯁ꯭ꯄꯣꯔꯠꯁꯄꯨ ꯄꯥꯝꯖꯅ ꯁꯥꯟꯅꯔꯛꯈꯤꯕ ꯑꯥꯔꯃꯤ ꯀꯦ ꯕꯤ ꯁꯦꯇ꯭ꯔꯤ ꯑꯃꯁꯨꯡ ꯑꯄꯣꯛꯄꯤ ꯁꯨꯁꯤꯂꯥ ꯃꯇꯝ ꯑꯃꯒꯤ ꯅꯦꯄꯥꯜ ꯅꯦꯁꯅꯦꯜ ꯐꯨꯠꯕꯣꯜ ꯇꯤꯝꯗ ꯁꯥꯟꯅꯔꯛꯈꯤ꯫ ꯑꯥꯔꯃꯤꯒꯤ ꯃꯆꯥ ꯑꯣꯏꯕꯅ ꯑꯄꯣꯛꯄꯒꯤ ꯄꯣꯁꯇꯤꯡ ꯍꯣꯡꯕ ꯈꯨꯗꯤꯡꯒꯤ ꯁꯨꯅꯤꯜ ꯁꯦꯇ꯭ꯔꯤꯁꯨ ꯏꯟꯗꯤꯌꯥꯒꯤ ꯃꯐꯝ ꯈꯨꯗꯤꯡ ꯆꯠꯈꯤ꯫ ꯁ꯭ꯀꯨꯜꯁꯨ ꯌꯥꯝꯅ ꯇꯣꯏꯅ ꯍꯣꯡꯈꯤ, ꯑꯗꯨꯕꯨ ꯃꯍꯥꯛꯀꯤ ꯐꯨꯠꯕꯣꯜꯒꯤ ꯄꯥꯝꯖꯕ ꯑꯁꯤꯗꯤ ꯍꯣꯡꯕ ꯂꯩꯈꯤꯗꯦ꯫ ꯁꯨꯅꯤꯜ ꯁꯦꯇ꯭ꯔꯤ ꯃꯍꯥꯛꯅ ꯇꯝꯕ ꯁ꯭ꯀꯨꯜꯁꯤꯡ ꯔꯤꯄ꯭ꯔꯖꯦꯟꯠ ꯇꯧꯗꯨꯅ ꯐꯨꯠꯕꯣꯜ ꯐꯖꯅ ꯁꯥꯟꯅꯈꯤ, ꯑꯗꯨꯕꯨ ꯄ꯭ꯔꯣꯐꯦꯁꯅꯦꯜ ꯐꯨꯠꯕꯣꯂꯔ ꯑꯃ ꯑꯣꯏꯕꯒꯤ ꯋꯥꯈꯜꯗꯤ ꯂꯩꯈꯤꯗꯦ꯫ ꯁ꯭ꯀꯨꯜꯁꯤꯡ ꯔꯤꯄ꯭ꯔꯖꯦꯟꯠ ꯇꯧꯗꯨꯅ ꯐꯨꯠꯕꯣꯜ ꯁꯥꯟꯅꯕꯒꯤ ꯁꯔꯇꯤꯐꯤꯀꯦꯠ ꯁꯤꯖꯤꯟꯅꯗꯨꯅ ꯔꯤꯄꯨꯇꯦꯗ ꯀꯣꯂꯦꯖꯇ ꯃꯤꯡ ꯆꯟꯕ ꯐꯪꯅꯕ ꯑꯗꯨꯈꯛꯀꯤ ꯋꯥꯈꯜꯗ ꯁꯥꯟꯅꯈꯤ꯫ ꯑꯗꯨꯕꯨ ꯁꯨꯅꯤꯜ ꯁꯦꯇ꯭ꯔꯤꯒꯤ ꯂꯥꯏꯕꯛꯇ ꯑꯣꯟꯅꯅ ꯊꯣꯛꯈꯤ꯫ ꯃꯍꯥꯛꯅ ꯀ꯭ꯂꯥꯁ 12 ꯀꯥꯕ ꯃꯇꯝꯗ ꯑꯦꯁꯤꯌꯥꯟ ꯁ꯭ꯀꯨꯜ ꯆꯦꯝꯄꯤꯌꯟꯁꯤꯞ 2001ꯗ ꯏꯟꯗꯤꯌꯥꯟ ꯇꯤꯝ ꯔꯤꯄ꯭ꯔꯖꯦꯟꯠ ꯇꯧꯅꯕ ꯁꯦꯂꯦꯛꯁꯟ ꯇꯧꯔꯛꯈꯤ꯫ ꯃꯁꯤꯒꯤ ꯃꯇꯨꯡ ꯏꯟꯗꯤꯌꯥꯒꯤ ꯃꯃꯤꯡ ꯂꯩꯔꯕ ꯑꯔꯤꯕ ꯐꯨꯠꯕꯣꯜ ꯀ꯭ꯂꯕ ꯃꯣꯍꯟ ꯕꯒꯥꯟꯅ ꯃꯍꯥꯛꯀꯤ ꯇꯦꯂꯦꯟꯠ ꯑꯁꯤ ꯎꯗꯨꯅ ꯂꯥꯛꯀꯗꯕ ꯗꯣꯃꯦꯁꯇꯤꯛ ꯐꯨꯠꯕꯣꯜ ꯁꯤꯖꯟꯒꯤꯗꯃꯛ ꯁꯥꯏꯟ ꯇꯧꯈꯤ꯫ ꯁꯨꯅꯤꯜ ꯁꯦꯇ꯭ꯔꯤꯒꯤ ꯒꯣꯜ ꯁ꯭ꯀꯣꯔꯤꯡ ꯑꯦꯕꯤꯂꯤꯇꯤ, ꯍꯩꯁꯤꯡꯕ ꯀꯌꯥ ꯑꯗꯨ ꯏꯟꯗꯤꯌꯥꯒꯤ ꯐꯨꯠꯕꯣꯜ ꯇꯣꯔꯅꯥꯃꯦꯟꯠ ꯀꯌꯥꯗ ꯃꯣꯍꯟ ꯕꯒꯥꯟ, ꯏꯁ꯭ꯠ ꯕꯦꯡꯒꯣꯜ, ꯗꯦꯝꯄꯣ, ꯖꯦꯁꯤꯇꯤ FC football ꯀ꯭ꯂꯕꯁꯤꯡꯗ ꯆꯍꯤ 8 ꯁꯥꯟꯅꯔꯛꯈꯤ꯫ ꯃꯍꯥꯛꯀꯤ ꯍꯩꯁꯤꯡꯕ ꯑꯁꯤ ꯎꯗꯨꯅ ꯏꯪꯂꯦꯟꯒꯤ ꯀꯣꯚꯦꯟꯇ꯭ꯔꯤ ꯁꯤꯇꯤ FCꯅ 2007ꯗ ꯇ꯭ꯔꯥꯌꯦꯜ ꯂꯧꯈꯤ, ꯑꯗꯨꯕꯨ ꯁꯥꯏꯟꯗꯤ ꯇꯧꯅꯈꯤꯗꯦ꯫ ꯃꯁꯤꯒꯤ ꯃꯇꯨꯡ ꯏꯪꯂꯦꯟꯒꯤ ꯀ꯭ꯋꯤꯟꯁ ꯄꯥꯔꯛ ꯔꯦꯟꯖꯔꯅ ꯑꯣꯐꯔ ꯇꯧꯔꯛꯈꯤ, ꯑꯗꯨꯕꯨ UK work ꯄꯔꯃꯤꯠꯇ ꯏꯁꯨ ꯂꯩꯗꯨꯅ ꯈꯨꯗꯣꯡꯆꯥꯕ ꯑꯗꯨꯁꯨ ꯃꯥꯡꯈꯤ꯫ 2010ꯗ ꯁꯨꯅꯤꯜ ꯁꯦꯇ꯭ꯔꯤ USAꯒꯤ ꯃꯦꯖꯔ ꯂꯤꯒ ꯁꯣꯀꯔꯒꯤ ꯀ꯭ꯂꯕ ꯀꯟꯁꯥꯁ ꯁꯤꯇꯤ ꯋꯤꯖꯥꯔꯗꯁꯀ ꯁꯥꯏꯟ ꯇꯧꯅꯗꯨꯅ ꯁꯥꯟꯅꯈꯤ꯫ ꯂꯤꯒ ꯑꯁꯤꯗ ꯁꯥꯟꯅꯕ ꯃꯍꯥꯛꯅ ꯏꯟꯗꯤꯌꯥꯒꯤ ꯑꯍꯨꯝꯁꯨꯕ ꯄ꯭ꯂꯦꯌꯔꯅꯤ꯫ 2011ꯗ ꯏꯟꯗꯤꯌꯥꯗ ꯑꯃꯨꯛ ꯍꯜꯂꯛꯇꯨꯅ ꯆꯤꯔꯥꯛ ꯌꯨꯅꯥꯏꯇꯦꯗꯇ ꯁꯥꯟꯅꯈꯤ꯫ ꯑꯣꯜꯂꯛꯄ ꯆꯍꯤ 2012ꯇ ꯑꯃꯨꯛ ꯁ꯭ꯄꯣꯔꯇꯤꯡ ꯀ꯭ꯂꯕ ꯗꯤ ꯄꯣꯔꯇꯨꯒꯜꯒ ꯁꯥꯏꯟ ꯇꯧꯅꯗꯨꯅ ꯐꯣꯔꯦꯟ ꯂꯤꯒꯇ ꯑꯃꯨꯛ ꯁꯥꯟꯅꯈꯤ꯫ ꯃꯁꯤꯒꯤ ꯃꯇꯨꯡ ꯏꯟꯗꯤꯌꯥꯗ ꯍꯜꯂꯛꯇꯨꯅ ꯕꯦꯡꯒꯂꯨꯔꯨ FCꯗ ꯁꯥꯏꯟ ꯇꯧꯗꯨꯅ ꯑꯥꯏ-ꯂꯤꯒ ꯁꯥꯟꯅꯈꯤ꯫ 2015ꯗ ꯃꯨꯝꯕꯥꯏ ꯁꯤꯇꯤ FCꯗ ꯌꯥꯎꯗꯨꯅ ꯏꯟꯗꯤꯌꯥꯟ ꯁꯨꯄꯔ ꯂꯤꯒꯇ ꯁꯔꯨꯛ ꯌꯥꯈꯤ꯫ ꯁꯨꯅꯤꯜ ꯁꯦꯇ꯭ꯔꯤꯅ ISLꯗ ꯍꯦꯇ꯭ꯔꯤꯛ ꯂꯧꯕ ꯏꯟꯗꯤꯌꯥꯟ ꯐꯨꯠꯕꯣꯂꯔ ꯑꯍꯥꯟꯕ ꯑꯣꯏꯗꯨꯅ 2016ꯗ ꯃꯨꯝꯕꯥꯏ ꯁꯤꯇꯤ FCꯕꯨ ꯁꯤꯖꯟ ꯑꯁꯤꯒꯤ ꯄ꯭ꯂꯦ-ꯑꯣꯐ ꯌꯧꯅꯕ ꯄꯨꯁꯤꯟꯕꯗ ꯑꯆꯧꯕ ꯊꯧꯗꯥꯡ ꯂꯧꯈꯤ꯫ ꯃꯁꯤꯒꯤ ꯃꯇꯨꯡ ꯕꯦꯡꯒꯂꯨꯔꯨ FCꯗ ꯑꯃꯨꯛ ꯍꯜꯂꯛꯇꯨꯅ ꯏꯟꯗꯤꯌꯥꯟ ꯁꯨꯄꯔ ꯂꯤꯒ 2017-18 ꯁꯤꯖꯟꯗ ꯕꯦꯡꯒꯂꯨꯔꯨ FCꯗ ꯌꯥꯎꯔꯛꯇꯨꯅ ꯐꯥꯏꯅꯦꯜ ꯐꯥꯎꯕ ꯆꯪꯈꯤ, ꯑꯗꯨꯕꯨ ꯐꯥꯏꯅꯦꯜꯗ ꯃꯥꯏꯊꯤꯕ ꯅꯪꯈꯤ꯫ ꯑꯗꯨꯕꯨ ꯑꯣꯜꯂꯛꯄ ꯆꯍꯤꯒꯤ ISL season 2018-19ꯗ ꯆꯦꯝꯄꯤꯌꯟ ꯑꯣꯏꯕ ꯉꯝꯈꯤ꯫ ꯏꯟꯇꯔꯅꯦꯁꯅꯦꯜ ꯁ꯭ꯇꯦꯖꯇꯁꯨ ꯁꯨꯅꯤꯜ ꯁꯦꯇ꯭ꯔꯤ 2008ꯀꯤ AFC challenge ꯀꯞꯀꯤ ꯏꯟꯗꯤꯌꯥꯟ ꯋꯤꯅꯤꯡ ꯇꯤꯝꯗ ꯌꯥꯎꯈꯤ꯫ ꯂꯣꯏꯅꯅ ꯁꯥꯐ ꯆꯦꯝꯄꯤꯌꯟꯁꯤꯞ 2011, 2015, ꯅꯦꯍꯔꯨ ꯀꯞ 2007, 2009, 2012ꯀꯤ ꯋꯤꯅꯤꯡ ꯇꯤꯝꯗꯁꯨ ꯌꯥꯎꯈꯤ꯫ ꯃꯁꯤꯒꯤ ꯃꯊꯛꯇ 2017 ꯑꯃꯗꯤ 2018ꯒꯤ ꯏꯟꯇꯔꯀꯟꯇꯤꯅꯦꯟꯇꯦꯜ ꯀꯞ ꯆꯦꯝꯄꯤꯌꯟ ꯑꯣꯏꯕꯗ ꯑꯆꯧꯕ ꯊꯧꯗꯥꯡ ꯂꯧꯈꯤ꯫ ꯏꯟꯗꯤꯌꯥꯒꯤ ꯃꯃꯤꯡ ꯂꯩꯔꯕ ꯁ꯭ꯄꯣꯔꯠꯁ ꯑꯦꯊꯂꯦꯠꯁꯤꯡꯒꯤ ꯃꯔꯛꯇ ꯁꯨꯅꯤꯜ ꯁꯦꯇ꯭ꯔꯤꯁꯨ ꯏꯟꯗꯤꯌꯥꯒꯤ ꯈ꯭ꯋꯥꯏꯗꯒꯤ ꯆꯥꯎꯕ ꯁ꯭ꯄꯣꯔꯇꯤꯡ ꯑꯥꯏꯀꯣꯟ ꯑꯃꯅꯤ, ꯂꯣꯏꯅꯅ ꯏꯟꯗꯤꯌꯥꯒꯤ ꯍꯧꯒꯠꯂꯛꯂꯤꯕ ꯑꯅꯧꯕ ꯖꯦꯅꯦꯔꯦꯁꯟꯁꯤꯡꯗ ꯑꯆꯧꯕ ꯏꯟꯁꯄꯤꯔꯦꯁꯟ ꯑꯃ ꯄꯤꯔꯤꯕ ꯃꯤꯁꯛ ꯑꯃꯅꯤ꯫